थोंदु हांदुरक्लगा तोंबीनि मसादु मैन चाकली तौब मखै मखुद हो मसाहो इंगित तौरई अदु उबदा हेन कीख्रे तामुचो कनालुम लेरी न्यूटन सु यंगथोरई अदुबो हेक यंगपदा कीब फावे फिवम दो अदुबो मा थोइदोकन खंजिलुदे चंगसिलगा मामा अंगांग सिंगसे कइनोम तौख्रे लायोकनैरा कइनोम तौरे तोंबीदु चंगसिलगा यंगी जेम्स खोय ओइरंबदगी मा पाखतना इमुंग पुसिनव हाय अदुगा फमुंगदुदा अहुमदगी फली हिदाक सेंबिरगा ग्यान लाकनब तवी सोमदना जोनी दु मंगलांदा मिटखुना कोइतान तानरी मिट पांगसी कदाय पांगलुसी कदाय असि हनुबिसी लमजे याम यांगी हेबनी मिटखुदु जोनी बुचारगी मतागुम मखुद कदु सांगदोरागा तानरकले खांगबंगमदा जोनी दु ममिट खंगबांग पांगथुरई अदुगा अकोइबदुदा मथंग मथंग यंगलई कइनो अइन लैसिबु कायदनो नाकंदगी यक्रिशना हिमा कइनोने नंबु ngaurbo जेम्स खोगी युमनि कइनो असि हाइनरिङै नाकंदगी असि हिदाकसे खरखर पिथौसे न्यूटन हाइरकपनि अदुबो मासु फट लैथोग यंगी जोनी तोंबीगी मचेट मचेट चाकफा फिबम मदि मखोइना सिक्रे हाइना फुमदुना थमलंबा ख्वाइदगी मरु ओइना मैना तुमना चाख्रवा युमसिना करिसु मपोप कायदना लेरमिबसिना करिनो खनबननी जोनी दु कीवे हेनमंदना फमुंगदुदा मतोमता चोंगी अदु उबदा न्यूटन हिदाक पाइरगा थौ हाइना पिरई जोनी मसादु हुमांग अनपि कांगे कीवना वादी ngangbungamda न्यूटन पिरईबदु लौबसु कीगुम तौ अमसु तौ याम कीजना लौरमी मपि कदु चदुम चदुमनी मनफो कैहो तोंबीना ममित्तु खाना खाना यंगबदु उबदा कइनो अइबु मंगला तौरसे यक्रिशना हे ताइबंगनिने नंबु कैदौरगे जोनी पेरी पेरी तौरगा अइ लोइरेदना अइबु हिंगिब्रा सिरब्रा असि हाइरगा लैथोरकपदा करिगुम्बमा खंग्राउरि यावबुगी मओंग तौरई जोनी मखुतुना हुमजिलगा लौथोई मैनका मम्बने करिनो हाइना यामुन्ना यंगी यक्रिशना लाइटु कापसिलई हंदक्ति मयक सेंगना उरे पोतु अतै करिसु ओइरमद्रे मिटखोगी मयादु ओइरमबदगी जोनी मसादु सोय लाउक्रे लाक्तन लंखी अदुगा तिंखतन कपई ऐ सिरे ऐ असि लेबाक्ता लै ऐ सिबु पामदि माना दुमना थिनब लाउवा तोरकपदगी ज्ञान मांगतुन लेरंबा अनिदुसु ज्ञान खरखर तारई हेनरीना हंगोय कैदौरे नक तोरिदुना असि हाइरगा लैथोरकपदा तोंबीना चुमलेप लेपक लेरंबदु उबदा हेनरी खंपेक खंगी ओइमा बुत बुत जेम्सु हौजिक ज्ञान तारई मखोइना लेरिब मफमदु तुमना चाख्रवा युमदु करिसु मबोप कायदना लेरमिवा फिवमदु उबदा अहुमदु पंकपतु कपी जोनीना मिनाइसा अइन सिद लाउसी हाइब नत्रो फरेनेसे हेनरी पेरगा नहान द मैना चाखिब युमसिदा अखोइना तुमलमिसे जेम्सना युमै चाकपा नति अखोइना फुमकिबा मीसु यावना लेरमिसिदी न्यूटन खोइदी मखोइना ngangidu करिनो हाइवा ज्ञान मेन तारमदे मरम अदुना कैदौरगे नोइना तौरिदुना करिगुम्बा लाइरिक अमा लै हाइबदु कदाइदनो मदु येंगलगा थबकतु पांगथोकनब तौसि न्यूटन यक्रिशन अमुक्ता बुध हाइदु करिनो खंब नते मोइगी वाखलदना अमनी अदुबु तौरंबा तमलंबना अमा ओइरमगनी हाइबदि मखोइना खंजद्रि यक्रिशना जेम्स नोइ पाबगा तौरगा थबकतो पांगथोकनब तौसि करिनो हाइबतो अहुमदु याम कीना तोंबीदी यंगलई तोंबीना याम मुन्ना यंगलगा लेरंबदु उबदा पाखना जोनीना निपा एखोइ चेनख्रसिरा तोंबीना मखुद होम साहो तौरगा इंगित इरांग कयामा तौरई मखोइ करिनो हाइवा खंगलमदे जोनी ममित इलाउ लाउखै माइसे कइनो एखोइसे मकक मकक कागा हानि हाइरिबजाला जेम्सना तुमिन लयो अमता मागी मखोंसे यावरमोइ ए खंगे जोनीना यावरसिदी मखोंने पालिसे उद्रो जेम्सना हंगोय नंगना खंब नते बुत लाइटिन चिंगसे अमत मखों पांदबने चुमने येंगबदा पानबु मानबि वाने तुंगदगी येंगलगा मखों यावदबने तोंबिन तौरिवा इंगितु न्यूटन दी साइन लैंग्वेज खंगलमी असुमना हाइरामी मामना हाइरिसे अतै केमत नते करिगुम्बा मा लौथो लाउ चाखुमदगी अदुगा
ꯑꯩꯈꯣꯏꯒ ꯇꯧꯔꯒ ꯊꯕꯛꯁꯤ ꯄꯥꯡꯊꯣꯛꯀꯗꯧꯕꯅꯤ ꯍꯥꯏꯕꯅꯤ꯫ ꯋꯥꯍꯩꯗꯨ ꯇꯥꯕꯗ ꯍꯦꯟꯔꯤ ꯀꯤꯅ ꯆꯤꯔꯣꯟ ꯇꯧꯔꯛꯏ꯫ ꯑꯩꯈꯣꯏꯁꯤ ꯇꯨꯃꯤꯟꯅ ꯀꯣꯛꯊꯣꯛꯑꯒ ꯍꯥꯠꯀꯦ ꯀꯥꯏꯅ ꯈꯜꯂꯤꯕ ꯖꯥꯠꯂꯥ? ꯁꯤꯈ꯭ꯔꯕ ꯃꯥꯅ? ꯅ꯭ꯌꯨꯇꯟꯅ ꯍꯥꯏꯔꯛꯄꯗꯒꯤ ꯑꯍꯨꯝꯗꯨꯗꯤ ꯇꯣꯝꯕꯤꯒꯤ ꯇꯨꯡ ꯏꯜꯂꯛꯏ꯫ ꯑꯃꯅ ꯑꯃꯗ ꯃꯥꯡ ꯊꯥꯅꯕ ꯏꯟꯁꯤꯜꯂꯤ꯫ ꯃꯤꯅꯥꯏꯁꯤꯗꯤ ꯅꯪ ꯊꯪꯕ ꯌꯥꯗ꯭ꯔꯥ? ꯑꯩ ꯉꯝꯃꯣꯏ꯫ ꯖꯣꯅꯤꯅ ꯑꯩꯁꯦ ꯌꯥꯝ ꯈꯣꯡꯕ ꯃꯤꯅꯤ ꯈꯟꯒꯅꯨ꯫ ꯂꯥꯏꯔꯕ ꯃꯆꯥ ꯑꯅꯤ ꯃꯐꯝꯁꯤꯗꯗꯤ ꯑꯩꯅ ꯅꯣꯏ ꯑꯅꯤꯗꯒꯤ ꯏꯅꯥꯛ ꯀꯩꯔꯥꯛ ꯈꯨꯟꯕ ꯌꯥꯝ ꯍꯦꯜꯂꯦ꯫ ꯍꯦꯟꯔꯤꯅ ꯃꯇꯨꯡꯗꯨꯗ ꯐꯥꯛꯂꯝ ꯀꯥꯎꯏ꯫ ꯁꯤꯌꯥ ꯁꯦꯟꯖꯥꯎ ꯄꯥꯏꯕ ꯍꯪꯉꯣꯏ, ꯉꯁꯤꯗꯤ ꯅꯪ ꯍꯥꯟꯅ ꯁꯤꯍꯟꯕ ꯇꯥꯔꯦꯗꯅ꯫ ꯂꯥꯛꯑꯣ ꯖꯦꯝꯁ꯫ ꯑꯅꯤꯗꯨꯅ ꯖꯣꯅꯤꯒꯤ ꯁꯥꯒꯟ ꯅꯥꯝꯃ ꯅꯥꯝꯃ ꯄꯥꯏꯔꯒ ꯆꯞꯄꯒ ꯊꯥꯡꯉꯤ꯫ ꯖꯣꯅꯤ ꯄꯤꯛꯅ ꯈꯔ ꯄꯤꯛꯄꯒ ꯃꯈꯣꯡ ꯑꯅꯤꯗꯨ ꯊꯥꯡꯒꯠꯂꯒ ꯐꯤꯗꯤꯡ ꯐꯤꯗꯤꯡ ꯆꯣꯡꯉꯤ꯫ ꯊꯥꯗꯣ, ꯑꯩꯕꯨ ꯊꯥꯗꯣ, ꯑꯩ ꯇꯥꯃꯣꯆꯧ ꯈꯣꯏꯗ ꯀꯣꯏꯔꯥꯎ ꯂꯥꯎꯔꯒꯦ꯫ ꯍꯦꯟꯔꯤꯅ ꯂꯥꯎ ꯂꯥꯎ, ꯕꯨꯠ ꯃꯌꯥꯗ ꯅꯝꯁꯤꯟꯈꯤꯒꯦ꯫ ꯇꯣꯝꯕꯤꯗꯤ ꯆꯥꯛꯈꯨꯝꯗꯨꯗ ꯉꯥꯏꯔꯒ ꯂꯩ꯫ ꯖꯣꯅꯤꯗꯨ ꯑꯅꯤꯗꯨꯅ ꯂꯥꯞꯇꯛꯅ ꯂꯥꯛꯇꯅ ꯂꯪꯁꯤꯜꯂꯛꯏ꯫ ꯃꯁꯥꯗꯨ ꯒꯣꯔꯣꯡ ꯒꯣꯔꯣꯡ ꯑꯣꯜꯂꯒ ꯇꯥꯏ꯫ ꯃꯃꯥꯡꯗꯅ ꯇꯣꯝꯕꯤꯗꯨ ꯂꯦꯞꯄꯒ ꯂꯩꯕꯗꯨ ꯎꯕꯗ ꯁꯨꯠ ꯁꯨꯠ ꯀꯞꯊꯣꯔꯛꯏ꯫ ꯃꯕꯨꯛ ꯐꯠꯇꯕ ꯏꯃꯥꯟꯅꯕ ꯇꯤꯟꯅꯕ ꯍꯥꯏꯁꯤ ꯁꯨꯃꯥꯏꯅ ꯇꯧꯕ ꯑꯣꯏꯔꯦ꯫ ꯃꯤꯒꯤꯗꯤ ꯁꯤꯔꯦ ꯁꯤꯃꯤꯟꯅꯁꯤ, ꯍꯤꯡꯂꯦ ꯍꯤꯡꯃꯤꯟꯅꯁꯤ ꯍꯥꯏ꯫ ꯑꯩꯈꯣꯏꯒꯤꯗꯤꯅ ꯐꯠꯇꯕꯒꯤ ꯁꯔꯨꯛꯁꯤꯡꯁꯤꯅ ꯑꯩꯒꯤꯗ ꯁꯤꯔꯁꯅꯨꯅ ꯑꯩ ꯍꯥꯟꯅ ꯍꯥꯠꯅꯕꯗ ꯍꯣꯠꯅꯩ꯫ ꯅꯣꯏ ꯑꯩ ꯁꯤꯔꯒ ꯄꯦꯜꯂꯣꯀꯣ꯫ ꯇꯣꯝꯕꯤꯗꯨ ꯋꯥ ꯉꯥꯡꯕꯗꯤ ꯉꯝꯗ ꯀꯔꯤꯒꯨꯝꯕ ꯈꯔ ꯉꯥꯡꯅꯤꯡꯕꯒꯤ ꯃꯈꯣꯟ ꯊꯣꯛꯅ ꯉꯥꯡꯂꯛꯏ꯫ ꯑꯗꯨ ꯇꯥꯕꯗ ꯖꯣꯅꯤ ꯃꯃꯩ ꯃꯀꯣꯛ ꯁꯝꯅꯗ꯭ꯔꯦ ꯃꯄꯥꯟ ꯊꯣꯛꯆꯤꯜꯂꯛꯏ꯫ ꯇꯣꯝꯕꯤꯗꯨꯅ ꯃꯈꯨꯠꯇꯨꯅ ꯃꯊꯛꯇ ꯊꯤꯜꯂꯛꯏ꯫ ꯖꯣꯅꯤꯗꯨ ꯀꯤꯅ ꯀꯤꯅ ꯀꯔꯤꯅꯣ ꯍꯥꯏꯅ ꯌꯦꯡꯈꯠꯂꯛꯏ꯫ ꯀꯔꯤꯒꯨꯝꯕ ꯑꯃ ꯂꯩꯕꯗꯨ ꯎꯔꯛꯏ꯫ ꯆꯐꯨ ꯑꯣꯏ ꯀꯩꯑꯣꯏ ꯇꯧꯕ ꯃꯇꯨꯝ ꯑꯃ ꯂꯩꯕꯗꯨ ꯎꯔꯦ꯫ ꯑꯗꯨꯒ ꯁꯨꯝ ꯁꯨꯝ ꯌꯦꯡꯂꯛꯄꯗ ꯁꯥꯏꯖꯤꯟꯗ ꯀꯔꯤꯒꯨꯝꯕ ꯑꯃꯨꯕ ꯑꯃ ꯅꯞꯄꯒ ꯂꯩꯕꯗꯨꯁꯨ ꯎꯔꯛꯏ꯫ ꯖꯣꯅꯤ ꯍꯟꯗꯛꯇꯤ ꯇꯨꯡ ꯈꯪꯍꯟ ꯍꯟꯗꯣꯛꯑꯒ ꯑꯩ ꯁꯤꯔꯦ ꯑꯁꯤ ꯍꯥꯏꯔꯒ ꯆꯦꯟꯗꯣꯏꯒꯤ ꯇꯧꯏ꯫ ꯑꯗꯨꯕꯨ ꯃꯁꯥꯒꯤ ꯐꯤꯚꯝ ꯁꯣꯛꯑꯕ ꯇꯣꯝꯕꯤꯅ ꯆꯪꯁꯤꯜꯂꯛꯑꯒ ꯇꯥꯞ ꯐꯥꯏ꯫ ꯀꯔꯤ ꯀꯔꯤꯅꯣ ꯈꯪꯗꯕ ꯈꯔ ꯏꯪꯒꯤꯠ ꯇꯧꯏ꯫ ꯇꯧꯔꯤꯕ ꯃꯇꯧꯗꯨ ꯃꯈꯣꯏꯅ ꯍꯦꯛ ꯌꯦꯡꯕꯗ ꯇꯣꯝꯕꯤꯅ ꯖꯣꯅꯤꯕꯨ ꯐꯥꯔꯒ ꯆꯥꯊꯣꯛꯈꯤꯗꯧꯕꯅꯤ ꯍꯥꯏꯅ ꯋꯥꯈꯜꯗ ꯑꯅꯤꯗꯨ ꯄꯨꯈ꯭ꯔꯦ꯫ ꯍꯦꯟꯔꯤꯗꯨ ꯀꯤꯅ ꯂꯨꯝꯃꯒ ꯌꯦꯡꯅ ꯌꯦꯡꯅ ꯅꯤꯄꯥ, ꯁꯤꯗꯤ ꯌꯥꯔꯣꯏ꯫ ꯃꯥꯅ ꯀꯗꯔ ꯇꯧꯔꯒ ꯑꯩꯈꯣꯏꯁꯦ ꯐꯥꯔꯒ ꯆꯥꯒꯦ ꯈꯟꯈ꯭ꯔꯦ꯫ ꯍꯧꯖꯤꯛ ꯀꯩꯗꯧꯅꯤ? ꯖꯦꯝꯁꯅ ꯐꯥꯔꯒ ꯄꯨꯜꯂꯒ ꯊꯝꯁꯦ꯫ ꯑꯥꯗ ꯊꯨꯝꯃꯨꯛ ꯂꯩꯔꯤꯕ ꯃꯌꯥꯝꯁꯦ ꯑꯁꯤꯅ ꯀꯨꯞꯄꯒ ꯑꯝꯇ꯫ ꯑꯅꯤꯗꯨ ꯂꯨꯝꯃꯒ ꯆꯣꯡꯁꯤꯜꯂꯛꯏ꯫ ꯑꯗꯨꯕꯨ ꯇꯣꯝꯕꯤꯅ ꯍꯥꯟꯅ ꯈꯪꯕ ꯃꯔꯝꯅ ꯑꯅꯤꯗꯨ ꯇꯥꯞ ꯇꯥꯞ ꯐꯥꯔꯒ ꯃꯉꯛꯁꯤꯡꯗꯨ ꯇꯥꯞ ꯇꯥꯞ ꯆꯞꯄꯤ꯫ ꯀꯟꯅꯗꯤ ꯆꯞꯄ ꯅꯠꯂꯝꯗꯦ꯫ ꯇꯣꯝꯕꯤ ꯋꯥꯗꯤ ꯉꯥꯡꯕ ꯉꯝꯗ ꯀꯔꯤꯒꯨꯝꯕ ꯈꯔ ꯋꯥꯍꯩ ꯈꯔ ꯍꯥꯏꯅ ꯖꯦꯝꯁꯇ ꯃꯔꯩ ꯈꯠꯄ ꯊꯣꯛꯇꯅ ꯃꯌꯥꯗꯨ ꯀꯥꯈꯠꯂꯛꯏ꯫ ꯍꯦꯟꯔꯤ ꯃꯃꯤꯠꯇꯨ ꯂꯥꯎꯊꯣꯛꯑꯒ ꯖꯦꯝꯁ, ꯅꯪꯉꯣꯟꯗ ꯃꯌꯥꯅ ꯆꯤꯛꯇꯧꯔꯦ ꯑꯁꯤ ꯍꯥꯏꯔꯒ ꯑꯅꯤꯗꯨꯅ ꯃꯨꯛꯅꯔꯒ ꯇꯣꯝꯕꯤꯕꯨ ꯅꯝꯁꯤꯜꯂꯒ ꯐꯥꯏ꯫ ꯑꯗꯨꯒ ꯄꯨꯟꯁꯤꯜꯂꯤ꯫ ꯊꯨꯝꯃꯣꯛ ꯄꯨꯔꯣ, ꯐꯠ ꯐꯠ ꯄꯨꯔꯣ꯫ ꯖꯣꯅꯤꯗꯨ ꯐꯨꯛ ꯍꯧꯒꯠꯂꯤ꯫ ꯑꯗꯨꯕꯨ ꯃꯥꯅ ꯉꯁꯥꯏ ꯍꯟꯖꯤꯟꯈꯤꯕ ꯅꯝꯕꯔ 1 ꯑꯗꯨꯅ ꯑꯃꯨꯛ ꯃꯁꯥꯗꯨ ꯅꯥꯟꯊꯣꯛꯗꯨꯅ ꯇꯥꯏ꯫ ꯑꯌꯣ, ꯁꯤꯔꯦ, ꯈ꯭ꯋꯥꯡ ꯇꯤꯛꯑꯦ꯫ ꯍꯦꯟꯔꯤꯗꯨ ꯁꯥꯎꯅ ꯍꯨꯔꯥꯟꯕ, ꯁꯣꯝꯗ ꯇꯧꯔꯤꯁꯤ ꯎꯗ꯭ꯔꯣ? ꯕꯨꯠ ꯐꯥꯔꯤꯁꯦ ꯌꯥꯝ ꯊꯨꯅ ꯄꯨꯔꯛꯑꯣ꯫ ꯖꯣꯅꯤ ꯃꯃꯤꯠꯇꯨ ꯂꯥꯎꯊꯣꯛꯑꯒ ꯁꯤꯗ ꯑꯃꯨꯛ ꯅꯍꯥꯟꯃꯨꯛꯀꯤ ꯑꯗꯨꯃꯥꯏꯅ ꯏꯃꯣꯏꯅꯨꯒ ꯂꯩꯔꯝꯃꯗꯤ ꯀꯃꯥꯏꯅ ꯇꯧꯕ? ꯍꯦꯟꯔꯤꯅ ꯅꯄꯥꯒꯤ ꯏꯃꯣꯏꯅꯨꯔꯣ? ꯄꯨꯗ ꯄꯨꯔꯣ꯫ ꯖꯣꯅꯤꯗꯨ ꯊꯨꯝꯃꯨꯛ ꯃꯌꯥꯝꯗꯨꯗ ꯀꯔꯝꯕ ꯍꯥꯡꯗꯣꯛꯑꯒ ꯄꯨꯔꯛꯇꯣꯏꯅꯣ ꯍꯥꯏꯕ ꯃꯍꯥꯛ ꯈꯪꯗ꯭ꯔꯦ꯫ ꯃꯥꯅ ꯑꯗꯨ ꯂꯧꯕ ꯂꯥꯛꯄꯗꯨ ꯎꯕꯗ ꯊꯨꯝꯃꯨꯛꯁꯤꯡꯗꯨꯁꯨ ꯃꯈꯣꯏꯕꯨ ꯍꯥꯡꯗꯣꯛꯇꯧꯔꯦ ꯍꯥꯏꯕ ꯈꯪꯂꯕ ꯃꯥꯜꯂꯦ꯫ ꯃꯇꯣꯝꯇ ꯂꯦꯡ ꯂꯦꯡ ꯆꯠꯄ ꯍꯧꯔꯛꯏ꯫ ꯖꯣꯅꯤ ꯀꯤꯅ ꯀꯤꯕꯒ ꯄꯥꯈꯠꯄꯒ ꯊꯨꯝꯃꯨꯛꯁꯤꯡꯗꯨꯅ ꯂꯦꯡ ꯂꯦꯡ ꯆꯠꯂꯛꯄꯒ ꯀꯣꯛ ꯉꯥꯎꯔꯦ꯫ ꯅꯤꯄꯥ, ꯁꯤꯗꯤ ꯀꯃꯥꯏꯅ ꯇꯧꯗꯣꯏꯅꯣ? ꯊꯨꯝꯃꯨꯛꯁꯤꯡꯁꯦ ꯃꯇꯣꯝꯇ ꯂꯣꯏꯅꯃꯛ ꯂꯦꯡꯉꯛꯑꯦ꯫ ꯖꯦꯝꯁꯅ ꯑꯃꯐꯠ ꯂꯧꯊꯣꯔꯛꯑꯣ ꯀꯩꯗꯧꯔꯒꯦ? ꯁꯣꯝꯗ ꯌꯥꯗ꯭ꯔꯦ꯫ ꯖꯣꯅꯤ ꯀꯤꯅ ꯀꯤꯅ ꯃꯃꯤꯠꯇꯨ ꯆꯦꯖꯦꯠ ꯑꯣꯏꯁꯤꯜꯂꯒ ꯈ꯭ꯋꯥꯏꯗꯒꯤ ꯍꯦꯟꯅ ꯂꯦꯡꯕ ꯊꯨꯝꯃꯨꯛ ꯑꯃ ꯐꯠ ꯍꯥꯡꯗꯣꯛꯀꯦ ꯇꯧꯏ꯫ ꯑꯗꯨ ꯎꯕꯗ ꯇꯣꯝꯕꯤꯅ ꯃꯉꯛ ꯍꯥꯏꯔꯛꯏ ꯂꯧꯊꯣꯛꯀꯅꯨ ꯍꯥꯏꯅ꯫ ꯑꯍꯨꯝꯗꯨ ꯑꯗꯨꯒ ꯈꯪꯕ ꯅꯠꯇꯦ꯫ ꯕꯨꯠ ꯍꯥꯏꯔꯒ ꯇꯣꯝꯕꯤꯒꯤ ꯄꯨꯛꯆꯦꯠꯇ ꯀꯤꯟꯅ ꯆꯣꯛ ꯂꯥꯎꯅ ꯊꯤꯟꯇꯠꯂꯤ꯫ ꯇꯣꯝꯕꯤꯗꯨ ꯌꯥꯝ ꯋꯥꯅ ꯂꯩ꯫ ꯃꯁꯥꯗꯨ ꯅꯥꯟꯊꯣꯛꯅꯕꯁꯨ ꯇꯧꯏ꯫ ꯁꯣꯔꯒꯗꯨ ꯍꯣꯟꯕ ꯉꯝꯕꯣꯏ ꯉꯝꯗꯕꯣꯏ ꯇꯧꯔꯛꯂꯦ꯫ ꯖꯦꯝꯁꯇꯨ ꯇꯣꯝꯕꯤꯒꯤ ꯃꯑꯣꯡꯗꯨ ꯎꯕꯗ ꯅꯤꯄꯥ, ꯀꯩꯅꯣꯝ ꯇꯧꯔꯦ꯫ ꯃꯁꯥꯁꯤ ꯁꯣꯔ ꯍꯣꯟꯕ ꯋꯥ ꯃꯥꯜꯂꯦ ꯃꯥꯒꯤꯁꯦ꯫ ꯍꯦꯟꯔꯤꯅ ꯀꯥꯛꯁꯤꯅ ꯀꯣꯛ ꯂꯥꯎꯅ ꯖꯦꯝꯁꯀꯤ ꯃꯀꯣꯛꯇ ꯍꯠꯂꯤ꯫ ꯍꯩꯊꯣꯏ ꯌꯥꯝ ꯁꯥꯔꯛꯀꯅꯨ꯫ ꯅꯪ ꯕꯨꯠꯁꯤꯗ ꯁꯣꯔ ꯍꯣꯟꯕ ꯋꯥꯔꯦ ꯀꯥꯏꯅ ꯅꯪꯏꯕꯣ꯫ ꯖꯣꯅꯤꯁꯨ ꯍꯦꯟꯖꯤꯟꯅ ꯂꯦꯡꯕ ꯊꯨꯝꯃꯨꯛꯇꯨ ꯐꯠ ꯆꯪꯁꯤꯜꯂꯒ ꯈꯪꯉꯥꯡ ꯍꯥꯡꯗꯣꯛꯏ꯫ ꯑꯗꯨꯕꯨ ꯑꯉꯛꯄꯒꯤ ꯅꯣꯡꯗꯝꯅꯤ꯫ ꯑꯀꯤꯕ ꯐꯪꯂꯕ ꯐꯠꯇ꯭ꯔꯕ ꯁꯣꯏꯔꯦꯟꯒꯤ ꯊꯋꯥꯏ ꯀꯌꯥ ꯐꯤꯗꯤꯡ ꯐꯤꯗꯤꯡ ꯆꯣꯡꯗꯨꯅ ꯑꯃꯗꯤ ꯅꯩꯗꯨꯅ ꯂꯩꯔꯝꯃꯤ꯫ ꯊꯨꯝꯃꯨꯛꯇꯨ ꯍꯦꯛ ꯍꯥꯡꯗꯣꯛꯄꯗꯒꯤ ꯐꯗ꯭ꯔꯪ ꯐꯗ꯭ꯔꯪ ꯄꯥꯏꯊꯣꯛꯈꯤ꯫ ꯑꯗꯨꯕꯨ ꯑꯉꯥꯡ ꯃꯆꯥꯒꯤ ꯃꯤꯀꯞ ꯃꯤꯔꯥꯎꯈꯣꯟꯅ ꯃꯐꯝꯗꯨ ꯄꯨꯛꯅꯤꯡ ꯅꯤꯟꯈ꯭ꯔꯦ꯫ ꯑꯍꯨꯝꯗꯨ ꯇꯧꯔꯤꯕ ꯃꯇꯧꯗꯨꯗ ꯍꯦꯟꯅ ꯀꯤꯈ꯭ꯔꯦ꯫ ꯀꯞꯄꯒ
ꯀꯩꯅꯣ ꯑꯩꯈꯣꯏꯅ ꯍꯧꯖꯤꯛ ꯇꯧꯗꯣꯏꯁꯦ? ꯇꯟꯖꯥꯗꯨꯗ ꯅ꯭ꯌꯨꯇꯟꯒ ꯌꯦꯀ꯭ꯔꯤꯁꯟꯒꯁꯨ ꯃꯄꯥꯟꯗ ꯊꯣꯔꯛꯑꯒ ꯉꯥꯏꯔꯒ ꯂꯩꯕꯅꯤ. ꯑꯗꯨꯕꯨ ꯑꯍꯨꯝꯗꯨꯅ ꯂꯥꯛꯃꯟꯗꯕꯗꯒꯤ ꯃꯅꯨꯡꯗ ꯆꯪꯂꯛꯏ. ꯂꯣꯏꯗ꯭ꯔꯤꯕ ꯅꯣꯏꯒꯤꯗꯣ? ꯑꯣꯟꯊꯣꯛꯅ ꯀꯨꯏꯈ꯭ꯔꯦ, ꯀꯔꯤꯅꯣ ꯇꯧꯔꯤꯗꯣ? न्यूटन खुंजेल ताबता अहुमदु लवाई सात्रे याम थुना तोंबीदु थुमुक्तुना फट कुपसिली अदुगा केमता तौदब सारगा लै. न्यूटन अहुमदुना लेरंबा मोहंदुदा कैदौरगे नोए जोनी कैनो नंगी खंग्राउदुना लोइन चोले. जोनी पेरी पेरी तौरगा जेम्स का हेनरीगदा यंगलई. हेनरीना सोयब तारे खना नोक्सिनरगा तामुचा कैनोने जोनी से नंबर 1 तौबा हैत्रिबने मादे अदुम हाजिनबने. यक्रिशना नाकंदगी पैरगा हौजिक अदु चावरबा सिफावबा हैत्रिबा नतु पाम्बदी खंगलमनी हे. न्यूटन खोइसु सुम सुम तपना तपना तारकले. अंगांग कप्पगी मेकअप मिराव खोलदु मखोइदी अमता ताज्रिब मरमना खंगदना हंगलाअमि. कायदगी अंगांग कप्पिसे स्वाइदा युमगा ताब्रो उदेना. अहुमदु अमुक यंगै अदुगा हेनरीना जोनीदा खुनिना हल्ली. जोनीसु खंगाई खैजिली कैनोने हुई. यक्रिशन कीना करिया हुईयेबा. हेनरीना खुनिंगना हल्लगा तबना सिदा हुई लोइनेदी. तंजादुदा युम मथक्ता करिगुंबमा चटपगी खोंजल तारई. सिदा नतना अंगांग याम कन्ना तेंथाबगी खोंजलसु तारई. यक्रिशन पाखना कैनो युम मथक्तसु अंगांग कबलई. जोनीना फट हाइरई कैनोने कैनोदो कैगी मदुमचा हौदोंदुने मोय स्वाइगी हौदोंसिंगसे कप्पने अंगांग मचादौना तौबने. यक्रिशना हैमा अइदी कनान खंगने त्याम किरुरे हिंचाबिया अमा फारगा युमदा पुरसे. न्यूटनना खौदेम लई. जेम्स नोय वादी हौदसे चंगखेदाने काय चखरगे. अहुमदु मनिंग ममांग खुदिंगी वा थत्थतना हंजिलकपदगी करी खुमदुन हाइवा हाइफम खंद्रे. मयामदगी थोइदोक हेंदोकना हैसिंगबा हैफा साबा जोनीना थोक खुमलई. मोय फादरदो सा तानबा चखिबने. न्यूटन ngakna करिया सा हाइवा सासु लेब्रो. जोनीना लई मोय स्वाइसे टर्जान सुयाम लेबने. यक्रिशन हराउना अया टर्जान हाइबा अइदी टर्जान सियाम ngaujiगे ऐसे टर्जान की लवर्नी. न्यूटनना लाउ वाथी तौरगो लेनो मतम लेरक्तरे नोंगान तौरे ngasa है मफमदु नोय खंगु नत्रो. सोमदना मी कन्ना लाइगी पूजा तौरिङै तंजादुदा मफी ताखलगा होतना पिक्ट्रु चेंसिलई. तोंगसांगदु मंगक्तु इसांग सांगना लेरंबदगे मकोक मरु इफा फाकै चेंसिलईदु उफदा इमे संफापी लाए. खेक्थरईबदु ताबदा अद्वाइदा लेरंबा फत्तब बुट ब्रेड मयामदु उवा तौरगा संफापी लाए मसमसे मैथारसे. पिक्ट्रु चेलंबदगी चप लेपी अदुगा मकोकतु पाइरगा कीना अमुकसु मबुक खल्ली. अइकी इपाकमान समसे अमुक मै थालोपिदु जाला अइदी याम किजगी कमाइ तौने चेलौरसिराने. मुनांदु लाइरिक पूजा तौरंबदगी साउना पिक्ट्रुदु यंगलागा है तोरो नंग सिदलाउ ngasidi nasamdu mai thadoklu tare tan nang. पिक्ट्रुदु लैवाकता खुरु खुद कुलगा नती अंगंबा ननाई ngakpiyo ननाईगी samlangसिगी शक्तिना अइनि हिंजबनी असि याउद्रबदी अइ करमनि हिंबा ngamgani. योसना तोंबिदुसु प्रप याउसिलाई. है लमकेतपे नफा पामी नंगना अइगी नेसु पुमनमक लोइथोगा थामलंबा नत्रा अदुगा लोना चेनखिबा नत्रा. नंगी बाइथिंग तरा मानबा समदो ngaside narusse nanu kokthokpiba tharerana sala. मुथिसु साउना अखोइना थबक थारगा नंगना मीगी मनिंगदा नप्तन यालगा इनरुब नत्रा हा. पिक्ट्रुदु पेरी पेरी तौरगा काइदगी मनिंगदा नप्पनो मादो गारिसु लेति अइगी सबसिदा अदुम पाइजबने. तोंगसांग मयामना पिक्ट्रुदा तौरिबा मयामदु कंथोकनवा होटनै. अस्वाइदा मखुत्तु पाइरगा चिंथोगा संपापी नंग काइचलुगे हाइपने नयुम पालरब नंगबो. पिक्ट्रु मपीदु तैथोगा खंगदे आइसु करिनो हाइबा मोइनसु आइबु पुंगताना ताली सिदसु ताना ताली. तोंगसांगना
ꯅꯁꯝ ꯑꯐꯥꯕꯗꯣ ꯃꯩ ꯊꯥꯅꯤ ꯅꯪ ꯑꯇꯩ ꯂꯩꯔꯤ ꯅꯪ ꯑꯩꯒꯤ ꯗꯝꯆꯥꯒꯤ ꯃꯄꯥꯎ ꯇꯥꯕ꯭ꯔꯣ ꯄꯤꯛꯇ꯭ꯔꯨꯅ ꯍꯪꯉꯣꯏ ꯃꯥꯟꯕꯗꯨꯔꯣ ꯇꯣꯡꯁꯥꯡꯗꯨ ꯁꯥꯎꯒꯠꯂꯛꯏ ꯀꯔꯤ ꯃꯤ ꯃꯁꯛ ꯊꯤ ꯐꯖꯕ ꯅꯨꯄꯥꯗꯣ ꯍꯪꯉꯣꯏ ꯃꯥꯟꯕ ꯀꯥꯏꯅ ꯅꯪꯒꯤꯗꯣ ꯑꯩꯉꯣꯟꯗ ꯎꯁꯤꯠꯇꯕꯅꯦ ꯑꯩ ꯈꯪꯉꯤ ꯄꯤꯛꯇ꯭ꯔꯨꯅ ꯑꯝꯇ ꯇꯞꯊꯈꯣꯃꯤ ꯅꯪꯕꯣ ꯅꯨꯄꯥ ꯃꯁꯛ ꯐꯖꯕ ꯃꯌꯥꯝ ꯑꯃ ꯂꯥꯛꯍꯧꯔꯦ ꯍꯥꯏꯕ ꯑꯗꯨ ꯇꯝꯕꯤꯒꯦ ꯇꯧꯅꯤ ꯅꯨꯄꯥ ꯄꯜꯂꯛꯄꯗꯒꯤ ꯇꯣꯡꯁꯥꯡꯗꯨ ꯅꯣꯛꯐꯦꯠ ꯇꯧꯔꯛꯏ ꯑꯗꯨꯒ ꯀꯔꯤ ꯅꯨꯄꯥ ꯀꯥꯏꯗ ꯂꯩꯍꯧꯒꯦ ꯄꯤꯛꯇ꯭ꯔꯨꯅ ꯑꯁꯣꯝꯗ ꯑꯗꯣ ꯂꯣꯟꯅ ꯌꯦꯡꯈꯤꯁꯤꯔꯥ ꯇꯣꯡꯁꯥꯡꯅ ꯉꯥꯏꯈꯣ ꯑꯉꯝꯕꯅ ꯑꯩꯈꯣꯏꯒꯤ ꯁꯤꯟꯊꯥ ꯄꯤꯔꯛꯑꯅꯤ ꯑꯁꯤ ꯍꯥꯟꯅ ꯀꯔꯤꯅꯣ ꯍꯥꯏꯕꯗꯣ ꯈꯪꯈꯤꯁꯤ ꯑꯗꯨꯒꯅꯦ ꯇꯧꯁꯤ ꯀꯣꯟꯅ ꯑꯁꯤ ꯍꯥꯏꯔꯒ ꯂꯩꯔꯝꯃꯤ ꯃꯨꯅꯥꯅꯁꯨ ꯃꯥꯒꯤ ꯁꯤꯟꯊꯥ ꯀꯌꯥ ꯑꯃ ꯄꯤꯔꯛꯑꯝꯃꯤ ꯃꯨꯅꯥꯅ ꯇꯣꯡꯁꯥꯡ ꯅꯪꯅ ꯇꯣꯔꯣ ꯁꯝꯐꯥꯕꯤꯗꯨ ꯈꯔ ꯌꯦꯟ ꯃꯇꯨ ꯁꯠꯄꯗꯧꯅ ꯃꯥꯒꯤ ꯃꯁꯝꯗꯨ ꯐꯣꯏꯌꯣ ꯍꯥꯏꯕꯁꯨ ꯃꯌꯥꯗꯦꯗꯣ ꯅꯠꯇ꯭ꯔꯥ ꯁꯨꯃꯥꯏꯅ ꯇꯧꯔꯁꯦ ꯅꯪꯒ ꯃꯥꯒ ꯇꯧꯔꯒꯅꯦ ꯅꯣꯏ ꯈꯔ ꯇꯣꯝꯕꯤ ꯈꯣꯏꯗ ꯆꯠꯂꯣ ꯑꯗꯨꯒ ꯃꯈꯣꯏꯅ ꯂꯩꯔꯤꯕ ꯖꯒꯥꯗꯨ ꯑꯣꯠꯈꯥꯏꯌꯨ ꯋꯥꯍꯩꯗꯨ ꯇꯥꯕꯗ ꯇꯣꯡꯁꯥꯡꯗꯨ ꯇꯣꯔꯣꯗ ꯃꯤꯆꯤꯒ ꯈꯠꯆꯤꯜꯂꯛꯏ ꯑꯅꯤꯗꯨ ꯂꯣꯟꯅ ꯆꯤꯔꯣꯟ ꯇꯧꯅꯔꯒ ꯅꯣꯛꯏ ꯆꯥꯟꯁ ꯐꯪꯂꯤꯉꯩꯁꯤꯗ ꯆꯠꯍꯧꯔꯁꯤ ꯂꯥꯛꯑꯣ ꯆꯥꯕꯤ ꯑꯁꯨꯝꯅ ꯃꯈꯣꯏ ꯕꯨꯠ ꯕ꯭ꯔꯦꯗ ꯈꯔ ꯇꯣꯝꯕꯤ ꯈꯣꯏꯗ ꯆꯠꯅꯕ ꯍꯥꯏꯗꯨꯅ ꯂꯥꯛꯑꯝꯃꯤ ꯁꯣꯝꯗꯅ ꯍꯦꯟꯔꯤꯅ ꯇꯧꯔꯒ ꯃꯈꯣꯏꯕꯨ ꯄꯨꯔꯛꯂꯤ ꯂꯩꯐꯝꯗꯨ ꯀꯣꯏꯊꯤ ꯊꯤꯔꯛꯂꯤ ꯅ꯭ꯌꯨꯇꯟꯅ ꯀꯔꯣꯝꯗꯅꯣ ꯂꯩꯔꯤꯗꯣ ꯅꯣꯏꯁꯨ ꯈꯪꯗꯕ꯭ꯔꯥ ꯍꯥ ꯍꯦꯟꯔꯤꯅ ꯁꯣꯝꯗ ꯑꯣꯏꯗꯧꯕ ꯃꯥꯜꯂꯤ ꯌꯦꯡꯉꯨꯔꯁꯦ ꯖꯣꯅꯤꯗꯨ ꯀꯤꯕꯒ ꯃꯃꯤꯠꯇꯨ ꯏꯔꯥꯎ ꯂꯥꯎꯈꯩ ꯀꯤꯔꯤꯅꯦ ꯁꯥꯗꯅ ꯃꯌꯥꯏꯗꯨꯗ ꯈꯣꯔꯧ ꯊꯥꯡꯗ ꯆꯠꯄꯗ ꯍꯦꯟꯔꯤꯒꯤ ꯃꯈꯣꯡꯗꯨꯗ ꯅꯦꯠꯁꯤꯜꯂꯨꯕꯗꯒꯤ ꯇꯨꯒꯦ ꯇꯧꯏ ꯑꯌꯣ ꯑꯁ ꯍꯪꯉꯣꯏ ꯂꯥꯕ ꯅꯪ ꯀꯤꯔꯗꯤ ꯌꯥꯝꯅ ꯑꯁꯤ ꯍꯥꯏꯔꯒ ꯂꯥꯛꯇꯅ ꯏꯟꯁꯤꯜꯂꯤ ꯖꯣꯅꯤꯗꯨ ꯄꯥꯏꯊꯣꯛꯑꯒ ꯇꯥꯏ ꯀꯞꯄꯒ ꯑꯃꯨꯛ ꯆꯦꯟꯁꯤꯜꯂꯛꯏ ꯍꯨꯔꯥꯟꯕ ꯃꯤ ꯐꯠꯇ ꯅ꯭ꯌꯨꯇꯟꯅ ꯖꯦꯝꯁ ꯅꯪ ꯅꯣꯏꯒꯤ ꯄꯨꯈ꯭ꯔꯤ ꯂꯩ ꯍꯥꯏꯁꯤ ꯀꯥꯏꯗ ꯂꯩ ꯍꯥꯏꯕ ꯈꯪꯗꯕ꯭ꯔꯣ ꯖꯦꯝꯁꯇꯨ ꯃꯐꯝꯁꯤꯒꯤ ꯖꯦꯝꯁꯃꯛꯁꯨ ꯅꯠꯇꯕꯅꯤꯅ ꯃꯥ ꯀꯔꯤꯁꯨ ꯈꯪꯂꯝꯗꯦ ꯈꯪꯗꯦ ꯍꯥꯏꯕꯁꯨ ꯌꯥꯗꯒꯨꯝ ꯇꯧ ꯃꯀꯣꯛꯇꯨ ꯍꯣꯠꯂꯒ ꯍꯦꯟꯔꯤꯗ ꯌꯦꯡꯂꯛꯏ ꯍꯦꯟꯔꯤꯅ ꯋꯥꯗꯨ ꯊꯩꯗꯣꯔꯛꯏ ꯀꯩꯅꯣ ꯇꯥꯔꯤꯕ ꯃꯈꯣꯟ ꯃꯌꯥꯝꯁꯤꯕꯣ ꯑꯉꯥꯡ ꯀꯌꯥꯒꯤ ꯀꯞꯄ ꯈꯣꯟꯖꯦꯜ ꯇꯥꯔꯝꯕꯗꯨ ꯁꯨꯝ ꯍꯦꯟꯒꯠꯂꯛꯂꯤ ꯑꯦꯀ꯭ꯔꯤꯁꯟꯗꯨ ꯀꯤꯅ ꯅꯣꯏ ꯁ꯭ꯋꯥꯏꯒꯤ ꯍꯧꯗꯣꯡꯁꯦ ꯌꯥꯝ ꯀꯤꯖꯩꯌꯦ ꯁꯣꯏꯗꯦꯅ ꯀꯞꯄ ꯍꯦꯛ ꯃꯥꯟꯈꯩ ꯑꯍꯨꯝꯗꯨꯗꯤ ꯈꯪꯕ ꯃꯔꯝꯅ ꯄꯜꯂꯛꯏꯕ ꯋꯥꯍꯩꯗꯨꯗ ꯌꯥꯝꯅ ꯀꯤꯖꯔꯝꯃꯤ ꯎꯆꯤꯟꯅꯥꯆꯤꯟꯅ ꯁꯣꯡꯈ꯭ꯔꯕ ꯅꯥꯔꯛꯇꯨꯗ ꯄꯨꯈ꯭ꯔꯤ ꯃꯆꯥ ꯑꯃ ꯂꯩꯕꯗꯨ ꯎꯔꯛꯏ ꯖꯦꯝꯁꯅ ꯑꯥꯗ ꯂꯩꯔꯤꯇꯨ ꯃꯆꯥ ꯑꯃ ꯃꯌꯥꯝꯗꯨ ꯀꯣꯝ ꯑꯣꯏ ꯄꯨꯈ꯭ꯔꯤ ꯑꯣꯏ ꯇꯧꯕ ꯃꯆꯥ ꯑꯃ ꯂꯩꯔꯤꯕꯗꯨꯗ ꯄꯨꯂꯞ ꯌꯦꯡꯂꯛꯏ ꯅ꯭ꯌꯨꯇꯟꯗꯨ ꯀꯔꯤꯁꯨ ꯈꯟꯗꯅ ꯃꯣꯏ ꯄꯨꯈ꯭ꯔꯤꯁꯤꯗꯤ ꯄꯤꯛꯈ꯭ꯔꯦꯗ ꯐꯔꯦꯅꯦ ꯑꯁꯤꯅ ꯀꯨꯝꯃꯒ ꯌꯦꯡꯉꯨꯔꯣ ꯑꯍꯨꯝꯗꯨ ꯑꯃꯅ ꯑꯃꯗ ꯌꯦꯡꯅꯔꯤ ꯇꯁꯦꯡꯅ ꯀꯨꯝꯕ ꯂꯣꯏꯅ ꯇꯟꯅꯔꯤꯕꯅꯤ ꯀꯔꯤ ꯑꯣꯏꯔꯝꯒꯅꯤ ꯀꯝꯗꯧꯔꯝꯒꯅꯤ ꯍꯥꯏꯕ ꯈꯪꯕ ꯅꯠꯇꯦ ꯖꯣꯅꯤꯅ ꯖꯦꯝꯁ ꯅꯣꯏ ꯄꯨꯈ꯭ꯔꯤꯅꯤꯅ ꯅꯪ ꯀꯨꯝꯃꯣ ꯖꯦꯝꯁꯅ ꯑꯩ ꯏꯔꯣꯏꯕ ꯍꯩꯇꯦ ꯌꯥꯝ ꯂꯨꯕꯅꯤ ꯍꯦꯟꯔꯤ ꯅꯪ ꯏꯔꯣꯏꯕ ꯍꯩꯗꯥꯏ ꯅꯪ ꯀꯨꯝꯃꯣ ꯍꯦꯟꯔꯤꯅ ꯑꯩ ꯈꯣꯡꯁꯦ ꯇꯤꯡꯈꯪ ꯑꯃꯗ ꯅꯦꯠꯂꯨꯔꯦ ꯌꯥꯝ ꯅꯥꯔꯦ ꯖꯣꯅꯤꯁꯨ ꯏꯔꯣꯏꯕ ꯍꯩꯕꯅꯤ ꯖꯣꯅꯤ ꯅꯪ ꯀꯨꯝꯃꯣ ꯑꯍꯨꯝꯗꯨ ꯑꯃꯅ ꯑꯃꯗ ꯉꯥꯡꯅꯔꯒ ꯑꯗꯨꯃꯛ ꯂꯩ ꯅ꯭ꯌꯨꯇꯟꯗꯨ ꯁꯥꯎꯅ ꯌꯥꯔꯦ ꯃꯤꯅꯥꯏꯒꯤ ꯑꯉꯥꯡꯁꯤꯡꯁꯤꯗꯤ ꯑꯩ ꯀꯨꯝꯃꯒꯦ ꯃꯌꯥꯝꯗꯨ ꯅ꯭ꯌꯨꯇꯟꯗ ꯂꯣꯏꯅ ꯌꯦꯡꯉꯤ ꯑꯗꯨꯒ ꯅꯣꯛꯐꯦꯠ ꯇꯧꯏ ꯅ꯭ꯌꯨꯇꯟ ꯃꯇꯥꯏ ꯑꯣꯏꯔꯞꯅ ꯐꯠ ꯆꯣꯡꯊꯩ ꯑꯗꯨꯕꯨ ꯂꯥꯏꯕꯛ ꯊꯤꯕꯗꯤ ꯊꯕꯥꯛ ꯌꯧꯅ ꯐꯨꯠ ꯄꯨꯊꯈ꯭ꯔꯦ ꯅ꯭ꯌꯨꯇꯟ ꯁꯥꯎꯅ ꯂꯥꯎꯔꯛꯏ ꯑꯁ ꯂꯣꯏꯔꯦꯗꯅ ꯑꯩ ꯁꯤꯗꯤ ꯄꯨꯈ꯭ꯔꯤ ꯅꯠꯇꯦꯅꯦ ꯊꯤꯒꯤ ꯀꯣꯝꯅꯦ ꯅꯃꯥꯏꯃꯠ ꯖꯦꯝꯁ ꯅꯪꯗ ꯍꯥꯠꯂꯒꯦ ꯅꯌꯨꯝꯒꯤ ꯊꯤꯒꯨꯝ ꯁꯪꯐꯥꯎ ꯃꯁꯛ ꯈꯪꯗꯕ ꯑꯁꯤ ꯍꯥꯏꯔꯒ ꯀꯥꯈꯠꯅꯕ ꯇꯧꯏ ꯑꯗꯨꯕꯨ ꯉꯝꯗ꯭ꯔꯦ ꯑꯍꯨꯝꯗꯨ ꯅ꯭ꯌꯨꯇꯟꯅ ꯁꯥꯎꯕꯗꯒꯤ ꯀꯤꯕꯒ ꯄꯥꯈꯠꯄꯒ ꯄꯨꯟꯈ꯭ꯔꯦ ꯌꯦꯀ꯭ꯔꯤꯁꯟ ꯃꯅꯥꯇꯣꯟ ꯃꯦꯜꯂꯒ ꯇꯥꯃꯣꯆꯣ ꯊꯤꯒꯤ ꯀꯣꯝꯕ ꯊꯨꯒꯥꯏꯕꯗꯒꯤ ꯃꯅꯝꯁꯤꯗꯤ ꯑꯣꯒꯗꯣꯔꯦ ꯅ꯭ꯌꯨꯇꯟꯗꯨ ꯁꯥꯎꯅ ꯑꯩ ꯑꯃꯨꯛꯇ ꯆꯤꯡꯈꯠꯂꯨ ꯂꯥꯎꯅꯦ ꯑꯉꯥꯡ ꯅꯣꯏ ꯑꯩ ꯈꯨꯠꯇ ꯁꯤꯅꯤ ꯅ꯭ꯌꯨꯇꯟꯗꯨ ꯆꯤꯡꯈꯠꯅꯕ ꯑꯗꯥꯏꯗ ꯂꯩꯔꯝꯕ ꯋꯥꯁꯥꯡ ꯑꯃ ꯄꯥꯏꯔꯒ ꯍꯦꯟꯔꯤ ꯖꯣꯅꯤ ꯖꯦꯝꯁ ꯃꯣꯏꯅ ꯀꯟꯅ ꯆꯤꯡꯈꯠꯅꯕ ꯇꯧꯔꯤ ꯎꯆꯤꯟꯅꯥꯆꯤꯟꯅ ꯅ꯭ꯌꯨꯇꯟꯗꯨ ꯆꯤꯡꯈꯠꯂꯝꯃꯤ ꯑꯗꯨꯕꯨ ꯐꯤꯔꯣꯟꯗꯨꯗꯤ ꯄꯨꯡꯇꯩ ꯇꯩꯔꯦ ꯃꯌꯥꯝꯗꯨ ꯂꯣꯏꯅ ꯂꯥꯞꯊꯣꯛꯑꯒ ꯂꯩ ꯅ꯭ꯌꯨꯇꯟ ꯁꯥꯎꯅ ꯉꯁꯤꯅ ꯑꯩꯈꯣꯏ ꯑꯍꯨꯝ ꯐꯨꯗꯅ ꯇꯣꯛꯑꯦ ꯑꯁꯤ ꯍꯥꯏꯔꯒ ꯆꯦꯟꯁꯤꯜꯂꯛꯏ ꯑꯗꯨꯕꯨ ꯑꯍꯨꯝꯗꯨ ꯃꯗꯨ ꯎꯕꯗ ꯍꯧꯗꯨꯅ ꯆꯦꯜꯂꯝꯃꯤ ꯅ꯭ꯌꯨꯇꯟꯁꯨ ꯇꯥꯟꯅꯔꯤ
asum matek ama chelakpada pukri macha macha ahum mari leivdu thengnare chelamba ahumdu chaplepaga Henryna tamucho pukri lere tu ising ngantani sidi sida amta tamucho ki firon to chamtho natradi laina thina chenba tare Newton su sauni yinglamaga nakanda leiriva pukri tuda fan chongthai Newton chongthafuda pukri du saptrama tawrakle irei kayama neirakli adu uvda jonina tamucho kakhalo pukri skeram tore ye krishna tamucho karu o sibatare makoisu Newton bu kakhanava lauri Newton di ireiduna kansilakpaga kakhatpa ngamdre iraknare talaktuda aki fanglava butprit mayama law khonglaga lakpagi sanin phanglare nifa humdu pakhatna hainaruba tawdana asongba napi marak amada pulap chongsinhi ye krishna su makoldu karino kanano khangdakhai masu Henry khoi maraktuda chongsili adubu Johnny de hek upsili Johnny namandana lawgi tawi Henry na machindu khamin mensilami nakana matana amuba nuksit amana Newton bu chingkhalaga pukri mapanda thame Newton di ising thakibagi gyan mangle Jenina machipo chira pachala machama uka pharatana pukisi takatawre panomana he tapranang tatini seti film takati kistawra ka hingkat pani ay po hekta tawra sirane aina mapukalapati mana ay po soitana nungsikani Jenina magi mana fawwa thengliwa machin asangbaduna Newton gi machinda thengi tawi amu ikaidana mathanta nokchei ay po hekta tawra sirane laisapi ay timi hun katse amata sotare me mana sumni yenglingai Newton du masa lengaklami aduga mamiti pangthoktana lokhuraktuna isingsingdu othorei mayadagi ising mayamama thorakpadu uvda Jenny sukidana nakanda satlai thoga lotki